ꯑꯁꯂꯥꯃꯨ ꯑꯂꯥꯏꯀꯨꯝ ꯕ꯭ꯔꯣ ꯃꯌꯥꯝ, 28 ꯑꯥꯒꯁ 2026 ꯃꯤꯗꯜ ꯏꯁꯀꯤ ꯑꯞꯗꯦꯠ ꯄꯨꯔꯒ ꯂꯥꯛꯆꯔꯤ꯫ ꯑꯄꯨꯟꯕ ꯄꯥꯎꯅꯤ ꯏꯆꯤꯟ ꯏꯅꯥꯎ ꯃꯌꯥꯝ꯫ ꯑꯜ ꯑꯔꯕꯤꯌꯥ, ꯑꯔꯕ ꯅ꯭ꯌꯨꯁ, ꯄ꯭ꯔꯦꯁ TV, ꯃꯥꯏꯀꯩ ꯃꯔꯤꯗꯒꯤ ꯂꯧꯖꯕ ꯄꯥꯎꯅꯤ꯫ ꯑꯍꯥꯟꯕꯗ ꯁꯤꯗ ꯑꯜ ꯑꯔꯕꯤꯌꯥꯗ ꯐꯣꯡꯗꯣꯔꯛꯏꯁꯤꯅ ꯀꯔꯤ ꯄꯥꯎꯅꯣ ꯍꯥꯏꯕꯗ, ꯏꯟꯗꯤꯌꯥꯗ ꯉꯁꯤ ꯅꯨꯃꯤꯠꯁꯤꯗ ꯃꯤꯑꯣꯏ ꯇꯔꯦꯠ ꯐꯪꯕꯒꯤ ꯋꯥꯅꯤ꯫ ꯀꯗꯥꯏꯗꯅꯣ ꯐꯪꯉꯤꯁꯤꯅꯕꯨ ꯎꯠꯇꯔ ꯄ꯭ꯔꯗꯦꯁ, ꯃꯍꯥꯔꯥꯖꯒꯟꯖ ꯑꯃꯁꯨꯡ ꯀꯨꯁꯤꯅꯒꯔꯗ꯫ ꯀꯨꯁꯤꯅꯒꯔ ꯖꯤꯂꯥꯗ ꯃꯐꯝ ꯑꯅꯤꯁꯤꯗ ꯏꯁꯤꯡꯁꯦ, ꯇꯨꯔꯦꯟꯁꯦ ꯆꯦꯜꯂꯛꯄ ꯖꯥꯠꯅꯤ ꯄꯣꯠꯁꯦ꯫ ꯑꯁꯤꯗ ꯇꯨꯔꯦꯟ ꯆꯦꯜꯂꯛꯄꯁꯤꯗ ꯉꯁꯥꯏꯒꯤ ꯅꯦꯄꯥꯜꯒꯤ ꯘꯇꯅꯥꯁꯦ, ꯅꯦꯄꯥꯜꯒꯤ ꯘꯇꯅꯥꯁꯤꯗ ꯃꯤꯑꯣꯏ ꯇꯔꯦꯠ ꯇꯥꯎꯊꯔꯛꯄ, ꯃꯤꯑꯣꯏ ꯇꯔꯦꯠꯀꯤ ꯂꯥꯁ ꯐꯪꯕꯒꯤ ꯋꯥꯅꯤ ꯁꯤꯗ ꯍꯥꯏꯔꯤꯁꯤ꯫ भारतीय अधिकारियों ने शुक्रवार को बताया कि नेपाल से बहने वाली नदियों से सात लाशें बरामद हुई है। ꯃꯤꯑꯣꯏ ꯇꯔꯦꯠ ꯐꯪꯕꯒꯤ ꯋꯥꯅꯤ ꯅꯦꯄꯥꯜꯗꯒꯤ ꯆꯦꯜꯂꯛꯄ ꯇꯨꯔꯦꯟꯗ꯫ ꯏꯟꯗꯤꯌꯥ ꯃꯅꯨꯡꯗ ꯀꯗꯥꯏ ꯀꯗꯥꯏꯗꯅꯣ ꯍꯥꯏꯕꯗ, ये लाश उत्तर प्रदेश के महाराजगंज और कुशीनगर जिलों में नदियों में तैरती हुई मिली। ꯏꯁꯤꯡꯗ ꯇꯥꯎꯔꯛꯄꯗ ꯐꯪꯉꯨꯕꯒꯤ ꯋꯥꯅꯤ꯫ ꯌꯥꯝꯅ ꯆꯥꯎꯅ, ꯌꯥꯝꯅ ꯆꯥꯎꯅ ꯑꯇꯩꯁꯨ ꯃꯌꯥꯝ ꯑꯃ ꯐꯪꯂꯛꯈꯤꯅꯤ꯫ ꯃꯊꯪꯗꯕꯨ ꯁꯤꯔꯤꯌꯥꯔꯣꯝꯒꯤ ꯄꯥꯎ ꯑꯃꯨꯛꯀ ꯂꯥꯛꯑꯒꯦ꯫ सीरिया के प्रेसिडेंट अहमद अल शरा ने कुर्द लीडर्स, ꯀꯨꯔꯗꯁ, ꯑꯩꯈꯣꯏꯒꯤ ꯀꯨꯔꯗꯁ ꯂꯤꯗꯔꯁꯦ, मजलूम अब्दी को प्रेसिडेंट का सलाहकार बनाया है। ꯑꯍꯃꯗ ꯑꯜ ꯁꯥꯔꯥꯅ ꯄ꯭ꯔꯦꯁꯤꯗꯦꯟꯠꯒꯤ ꯁꯂꯥꯀꯥꯔ ꯁꯦꯝꯕꯒꯤ ꯋꯥꯅꯤ꯫ ꯉꯁꯥꯏꯒꯤ ꯀꯨꯔꯗꯁꯀꯤ ꯂꯤꯗꯔꯁꯤꯕꯨ, ꯃꯖꯂꯨꯝ ꯑꯕꯗꯤꯁꯤꯕꯨ꯫ सरकारी मीडिया ने शुक्रवार को ये जानकारी दी। कुछ दिनों पहले अब्दी ने दमिश्क के साथ एक एग्रीमेंट डील के तहत अपनी कुर्द फोर्स को ख़त्म करने का ऐलान किया था। ꯁꯤꯗ ꯈꯔꯅꯤ ꯃꯃꯥꯡꯗ ꯁꯤꯔꯤꯌꯥꯒꯤ ꯀꯦꯄꯤꯇꯦꯜꯗ ꯃꯈꯣꯏ ꯐꯝꯃꯤꯟꯅꯔꯒ ꯍꯥꯏꯅꯈꯤꯕ, ꯀꯔꯤ ꯃꯑꯣꯡꯗ ꯍꯥꯏꯅꯈꯤꯕꯅꯣ ꯍꯥꯏꯕꯗ, ꯍꯧꯖꯤꯛꯀꯤ ꯀꯨꯔꯗ ꯐꯣꯔꯁꯁꯦ ꯑꯁꯤ ꯄꯨꯔꯥ ꯂꯣꯏꯊꯣꯛꯈꯤꯕ, ꯑꯗꯨꯒꯨꯝꯕ ꯒ꯭ꯔꯨꯞꯇꯨ ꯄꯨꯔꯥ ꯊꯨꯒꯥꯏꯈꯤꯕ, ꯑꯗꯨꯒ ꯁꯔꯀꯥꯔꯒ ꯄꯨꯂꯞꯅ ꯊꯕꯛꯁꯦ ꯀꯨꯝꯊꯔꯛꯄ ꯁꯤꯔꯤꯌꯥꯒꯤ ꯆꯥꯎꯈꯠꯄꯩꯗꯃꯛꯇ꯫ ꯑꯗꯨꯒꯤ ꯃꯇꯨꯡꯗ ꯍꯧꯖꯤꯛ ꯁꯤꯔꯤꯌꯥꯒꯤ ꯄ꯭ꯔꯦꯁꯤꯗꯦꯟꯠ ꯑꯍꯃꯗ ꯑꯜ ꯁꯔꯥꯒꯤ ꯇꯔꯞꯇꯒꯤ ꯍꯧꯖꯤꯛꯀꯤ ꯀꯨꯔꯗꯁ, ꯁꯤꯁꯨ ꯑꯆꯧꯕ ꯒ꯭ꯔꯨꯞ ꯑꯃꯅꯤ꯫ ꯁꯤꯔꯤꯌꯥ ꯃꯅꯨꯡꯗ ꯀꯨꯔꯗꯁꯁꯦ ꯑꯆꯧꯕ ꯒ꯭ꯔꯨꯞ ꯑꯃꯅꯦꯕ, ꯑꯆꯧꯕ꯫ ꯑꯗꯨꯅ ꯃꯈꯣꯏꯒꯤ ꯂꯤꯗꯔꯁꯤꯕꯨ ꯃꯥꯒꯤ ꯁꯂꯥꯀꯥꯔ ꯑꯁꯤ ꯍꯥꯞꯄꯒꯤ ꯋꯥꯅꯤ ꯍꯧꯖꯤꯛ ꯍꯥꯏꯔꯤꯁꯦ꯫ ꯑꯗꯨꯒ ꯂꯣꯏꯅꯅ ꯑꯦꯖꯨꯀꯦꯁꯟ ꯃꯤꯅꯤꯁꯇ꯭ꯔꯤꯒꯤ ꯇꯔꯞꯇꯒꯤ पब्लिक और प्राइवेट स्कूलों में कुर्द भाषा सिखाने की इजाज़त देने का फैसला पब्लिश किया है꯫ ꯁꯤꯗꯅꯕꯨ ꯑꯃꯨꯛꯀ ꯁꯤꯔꯤꯌꯥꯒꯤ ꯍꯧꯖꯤꯛꯀꯤ ꯏꯖꯨꯀꯦꯁꯟ ꯃꯤꯅꯤꯁꯇꯔꯒꯤ ꯇꯔꯞꯇꯒꯤ ꯀꯨꯔꯗꯁꯀꯤ ꯃꯈꯣꯏꯒꯤ ꯂꯦꯡꯒ꯭ꯋꯦꯖ ꯑꯁꯤ ꯄꯨꯝꯅꯃꯛꯁꯦ ꯃꯈꯣꯏꯒꯤ ꯁ꯭ꯀꯨꯜ ꯃꯗ꯭ꯔꯁꯥ ꯑꯃ ꯑꯃꯗ ꯍꯥꯞꯄꯒꯤ ꯂꯧꯊꯣꯛꯏ ꯁꯤꯅꯤ ꯍꯥꯏꯔꯤꯁꯦ꯫ ꯍꯥꯞꯂꯅꯤ ꯁꯤꯅꯤ ꯃꯈꯣꯏꯒꯤ ꯂꯦꯡꯒ꯭ꯋꯦꯖꯇꯨꯁꯨ꯫ ꯃꯊꯪꯗꯅꯕꯨ ꯁꯤꯅꯕꯨ ꯁꯥꯎꯗꯤ ꯑꯔꯕꯀ, सऊदी अरब और सीरिया ने सड़क, रेलवे, पोस्टल सर्विस और एविएशन से जुड़े चार एग्रीमेंट पर साइन किए हैं꯫ ꯁꯤꯔꯤꯌꯥꯒꯁꯨ ꯁꯥꯎꯗꯤꯒꯁꯨ ꯄꯣꯠꯂꯝ ꯃꯔꯤꯗꯅꯤ ꯍꯧꯖꯤꯛꯇ ꯁꯥꯏꯟ ꯇꯧꯅꯔꯤꯁꯦ, ꯗꯤꯜ ꯇꯧꯅꯔꯤꯁꯦ꯫ ꯁꯔꯛꯅꯦ, ꯔꯦꯜꯋꯦꯅꯦ, ꯃꯥꯗ꯭ꯔꯦꯗꯤ ꯄꯣꯁꯇꯦꯜꯅꯦ, ꯃꯥꯗ꯭ꯔꯦꯗꯤ ꯄꯣꯁꯇꯦꯜ ꯁꯥꯔꯚꯤꯁꯅꯦ, ꯑꯗꯩꯗꯤ ꯑꯦꯚꯤꯌꯦꯁꯟꯅꯦ꯫ ꯑꯁꯤ ꯃꯈꯩꯁꯤꯗ ꯃꯈꯣꯏꯅ ꯁꯥꯏꯟ ꯇꯧꯅꯔꯤꯁꯤꯅꯕꯨ ꯆꯥꯎꯈꯠꯄ ꯂꯦꯟꯗꯦꯟꯁꯦ, ꯀꯥꯔꯣꯕꯥꯔꯁꯦ, ꯁꯤꯔꯤꯌꯥꯒ ꯅꯛꯆꯟꯅꯕꯁꯦ, ꯁꯤ ꯍꯦꯟꯅꯕ ꯍꯥꯏꯅ ꯁꯥꯎꯗꯤ ꯑꯔꯕ ꯑꯃꯁꯨꯡ ꯁꯤꯔꯤꯌꯥꯒ꯫ ꯁꯤꯗ ꯃꯥꯅ ꯏꯔꯤꯁꯤꯅꯕꯨ, सऊदी अरब और सीरिया ने सड़क, रेलवे, पोस्टल सर्विस और एविएशन से जुड़े चार एग्रीमेंट पर साइन किए हैं। सऊदी ट्रांसपोर्ट मिनिस्टर ने गुरुवार को अल अरबिया को बताया, इस कदम का मकसद ट्रांसपोर्ट और लॉजिस्टिक्स सेक्टर में दोनों देशों के बीच सहयोग का मजबूत करना꯫ ꯑꯅꯤꯃꯛꯀꯤ ꯃꯔꯛꯁꯤꯗ ꯂꯦꯟꯗꯦꯟꯁꯦ, ꯀꯥꯔꯣꯕꯥꯔꯁꯦ, ꯕꯤꯖꯤꯅꯦꯁꯁꯦ ꯃꯖꯕꯨꯠ ꯇꯧꯕꯩꯗꯃꯛꯇ ꯑꯁꯤꯒꯤ ꯄꯣꯠꯂꯝ ꯃꯔꯤꯁꯤ ꯁꯥꯏꯟ ꯇꯧꯔꯝꯃꯤ꯫ ꯃꯊꯪꯗꯅꯕꯨ ꯁꯤꯅꯕꯨ ꯑꯃꯨꯛꯀ ꯌꯨꯀ꯭ꯔꯦꯟꯒꯤ ꯇꯔꯞꯇꯒꯤ ꯄꯥꯎꯅꯤꯀꯣ꯫ राष्ट्रपति व्लादिमीर ज़ेलेंस्की ने शुक्रवार को कहा कि यूक्रेन ने एंगेल्स बेस पर एक रूसी Tu-95MS missile ले जाने वाले विमान पर हमला किया है꯫ ꯁꯤꯗꯅꯕꯨ Tu-95MS missile ꯍꯥꯏꯔꯤꯁꯦ ꯑꯁꯤ ꯄꯨꯔꯒ ꯆꯠꯄ ꯕꯤꯃꯥꯟ ꯑꯃꯒꯤ ꯃꯊꯛꯇ ꯌꯨꯀ꯭ꯔꯦꯟꯒꯤ ꯇꯔꯞꯇꯒꯤ ꯑꯦꯇꯦꯛ ꯇꯧꯕꯒꯤ ꯋꯥꯅꯤ꯫ ꯁꯤꯁꯨ ꯑꯜ ꯑꯔꯕꯤꯌꯥꯗ ꯐꯣꯡꯗꯣꯔꯛꯏꯕꯅꯤ꯫ ꯃꯊꯪꯗꯅꯕꯨ ꯁꯤꯁꯨ ꯑꯜ ꯑꯔꯕꯤꯌꯥꯒꯤ ꯅ꯭ꯌꯨꯁꯅꯤꯀꯣ꯫ सरकारी न्यूज़ एजेंसी सना की रिपोर्ट के मुताबिक, सीरिया के कुर्दिश बहुल नॉर्थ ईस्ट इलाके में ईसाई के कोर्ट हाउस के सामने शुक्रवार को हुई धमाके में दो लोग मारे गए हैं। ꯁꯤꯅꯕꯨ ꯁꯔꯀꯥꯔꯤ ꯅ꯭ꯌꯨꯁ ꯑꯦꯖꯦꯟꯁꯤ ꯁꯅꯥꯒꯤ ꯇꯔꯞꯇꯒꯤ ꯐꯣꯡꯗꯣꯔꯛꯏꯕꯅꯤ꯫ ꯍꯧꯖꯤꯛꯀꯤ ꯁꯤꯔꯤꯌꯥꯒꯤ ꯀꯨꯔꯗꯤꯁ ꯂꯩꯕ ꯃꯐꯝꯗ, ꯀꯨꯔꯗꯤꯁ ꯌꯥꯝꯅ ꯁꯥꯊꯤꯅ ꯂꯩꯕ ꯃꯐꯝꯗ, ꯅꯣꯔꯊ ꯏꯁ ꯏꯂꯥꯀꯥꯗ, ꯏꯁꯥꯒꯤ ꯃꯈꯣꯏꯒꯤ ꯀꯣꯔꯠ ꯍꯥꯎꯁꯀꯤ ꯃꯃꯥꯡꯗ ꯏꯔꯥꯏ ꯅꯨꯃꯤꯠꯁꯦ ꯙꯃꯥꯀꯥ ꯑꯃ, ꯑꯦꯛꯁꯄ꯭ꯂꯣꯁꯤꯚ ꯑꯃ ꯑꯣꯏꯕꯗ ꯃꯤꯑꯣꯏ ꯑꯅꯤ ꯁꯤꯕꯒꯤ ꯋꯥꯅꯤꯀꯣ꯫ ꯁꯤ ꯁꯤꯔꯤꯌꯥꯒꯤ ꯄꯥꯎ ꯃꯅꯨꯡꯒꯤꯅꯤ, ꯁꯤꯔꯤꯌꯥ ꯃꯅꯨꯡꯒꯤ ꯄꯥꯎꯅꯤ꯫ ꯃꯊꯪꯗꯅꯕꯨ ꯍꯧꯖꯤꯛ ꯐꯥꯎꯗ ꯅꯦꯄꯥꯜꯒꯤ ꯑꯞꯗꯦꯠ ꯂꯥꯛꯏꯁꯦ ꯑꯃꯨꯛꯀ ꯌꯦꯡꯉꯨ꯫ नेपाल पुलिस ने शुक्रवार को बताया कि इस हफ्ते नेपाल तिब्बत बॉर्डर्स इलाके में आई भयानक बाढ़ में कम से कम 547 लोग मारे गए हैं। ꯍꯧꯖꯤꯛ ꯐꯥꯎꯗ 547 ꯃꯤꯁꯤ ꯁꯤꯕꯒꯤ ꯋꯥꯅꯤ ꯍꯧꯖꯤꯛ ꯐꯥꯎꯗ ꯑꯜ ꯑꯔꯥꯕꯤꯌꯥꯒꯤ ꯔꯤꯄꯣꯔꯠꯇ꯫ ꯑꯗꯨꯒ ꯑꯃꯥꯡꯕꯅꯕꯨ 1400꯫ ꯍꯧꯖꯤꯛ ꯐꯥꯎꯕ ꯑꯁꯤ ꯃꯤꯁꯤꯡꯅꯤ꯫ ꯍꯧꯖꯤꯛꯀꯤ ꯅꯦꯄꯥꯜꯒꯤꯁꯤꯗ 547 ꯌꯧꯈ꯭ꯔꯦ, ꯑꯗꯨꯒ ꯑꯃꯥꯡꯕꯅꯕꯨ 1400꯫ ꯑꯁꯤ ꯄꯨꯝꯅꯃꯛꯁꯦ ꯑꯜ ꯑꯔꯥꯕꯤꯌꯥꯒꯤ ꯄꯥꯎ ꯉꯥꯛꯇꯅꯤꯀꯣ꯫ रूस ने शुक्रवार को यूक्रेन की राजधानी कीव और आसपास के इलाके में ड्रोन के कई हमले किए, जिसमें गोदामों और घरों को नुकसान पहुंचाया। यूक्रेनी अधिकारियों ने कहा कि ये हमले लाखों लोगों की रोज़मर्रा की ज़िंदगी को पटरी से उतारने की कोशिश थी। ꯔꯨꯁꯅ ꯏꯔꯥꯏ ꯅꯨꯃꯤꯠꯁꯤ, ꯉꯁꯤ ꯅꯨꯃꯤꯠꯁꯤ ꯌꯥꯝꯅ ꯁꯥꯊꯤꯅ ꯀꯤꯞꯇ ꯌꯥꯝꯅ ꯁꯥꯊꯤꯅ ꯑꯦꯇꯦꯛ ꯇꯧꯕꯒꯤ ꯋꯥꯅꯤ꯫ ꯗ꯭ꯔꯣꯟ ꯑꯃꯁꯨꯡ ꯃꯤꯁꯥꯏꯜ ꯑꯁꯤꯅ ꯗꯨꯅꯤꯌꯥꯒꯤ ꯍꯧꯖꯤꯛꯀꯤ ꯁꯨꯔꯒ ꯆꯠꯂꯒ ꯅꯣꯝꯂꯒ ꯆꯥꯕ ꯀꯥꯡꯂꯨꯞꯀꯤ ꯃꯈꯣꯏꯒꯤ ꯖꯤꯟꯗꯒꯤꯗ ꯌꯥꯝꯅ ꯌꯥꯝꯅ ꯄꯔꯦꯁꯥꯟ ꯂꯥꯛꯄ ꯑꯗꯨꯒꯨꯝꯕ ꯊꯧꯗꯣꯛ ꯑꯃꯅꯤ ꯁꯤꯅꯤ ꯍꯧꯖꯤꯛ ꯍꯥꯏꯔꯤꯁꯦ꯫ ꯔꯨꯁ ꯑꯃꯁꯨꯡ ꯔꯁꯤꯌꯥꯒꯤ ꯇꯔꯞꯇꯒꯤ ꯃꯈꯣꯏꯒꯤ ꯊꯣꯝꯖꯤꯟꯅꯕꯁꯦ ꯁꯨꯡꯂꯦꯞ ꯂꯦꯞꯇꯦꯀꯣ꯫ ꯃꯊꯪꯗꯅꯕꯨ ꯁꯤꯅꯕꯨ ꯀꯩꯅꯣꯝꯒꯤ ꯄꯥꯎꯅꯤ, ꯄ꯭ꯔꯦꯁ ꯇꯤꯚꯤꯒꯤ ꯄꯥꯎꯅꯤ, ꯏꯆꯤꯟ ꯏꯅꯥꯎ ꯃꯌꯥꯝ꯫ ईरान के बसिज चीफ का कहना है कि अमेरिका जो मिलिट्री हमले से हासिल नहीं कर पाया, उसे हासिल करने की कोशिश में उसने आर्थिक दबाव डाला है, क्योंकि वाशिंगटन ने तेहरान और उसके साथ व्यापार करने वाले देशों पर पाबंदियां बढ़ा दी हैं। ꯏꯔꯥꯟꯒꯤ ꯕꯁꯤꯁꯀꯤ ꯆꯤꯐꯀꯤ ꯇꯔꯞꯇ ꯍꯥꯏꯔꯤꯁꯤꯅꯕꯨ ꯑꯃꯦꯔꯤꯀꯥꯅ ꯂꯥꯟ ꯉꯝꯗꯕꯅ ꯃꯔꯝ ꯑꯣꯏꯔꯒ ꯍꯧꯖꯤꯛꯀꯤ ꯏꯔꯥꯟꯒꯤ ꯃꯊꯛꯇ, ꯁꯤꯕꯨꯗꯤ ꯂꯣꯏꯅꯃꯛꯁꯨ ꯈꯪꯉꯤ, ꯂꯥꯟ ꯉꯝꯗꯕꯗꯨꯅꯕꯨ ꯏꯔꯥꯟꯒꯤ ꯃꯊꯛꯁꯤꯗ ꯄꯥꯕꯟꯗꯤꯁꯦ ꯂꯥꯛꯏꯕꯅꯦ ꯍꯥꯏꯕꯗꯣ꯫ ꯑꯗꯨꯒ ꯑꯃꯨꯛꯀ ꯇꯦꯍꯔꯥꯟꯒꯤ ꯇꯔꯞꯇ ꯍꯥꯏꯔꯤꯁꯤꯅꯕꯨ ꯍꯧꯖꯤꯛꯀꯤ ꯏꯔꯥꯟꯒ ꯃꯔꯤ ꯁꯝꯅꯕ, ꯏꯔꯥꯟꯒ ꯀꯔꯕꯥꯔ ꯇꯧꯅꯔꯤꯕ ꯀꯟꯇ꯭ꯔꯤ ꯃꯈꯩꯁꯦ, ꯑꯁꯤꯒꯤ ꯃꯊꯛꯇꯁꯨ ꯑꯃꯦꯔꯤꯀꯥꯒꯤ ꯇꯔꯞꯇꯒꯤ ꯕꯦꯟꯁꯦ ꯍꯧꯔꯦ ꯁꯤꯅꯤ, ꯏꯔꯥꯟꯕꯨ ꯅꯝꯍꯠꯄꯒꯤꯗꯃꯛꯇ꯫ ꯃꯊꯪꯗꯅꯕꯨ ईरान यूएस युद्ध से एक पक्के समझौते का रास्ता बनाने वाले 60 दिन अब बिना किसी आखिरी डील के ईरान के शांतिपूर्ण न्यूक्लियर प्रोग्राम पर विवाद हल हुए बिना बैन और फ्रीज की गई संपत्तियों के मुद्दे को सुलझाए बिना और सबसे ज़रूरी इस इलाके में समाधान के बिना ख़त्म हो गया है। ꯍꯧꯖꯤꯛꯀꯤ MOU ꯃꯈꯣꯏꯅ ꯅꯨꯃꯤꯠ 60ꯅꯤꯒꯤ ꯉꯁꯥꯏꯒꯤ ꯄꯨꯔꯛꯄ ꯗꯤꯜ ꯑꯁꯦ, ꯑꯁꯤꯅ ꯅ꯭ꯌꯨꯀ꯭ꯂꯤꯌꯔꯒꯤ ꯃꯇꯥꯡꯗꯁꯨ ꯀ꯭ꯂꯤꯌꯥꯔ ꯇꯧꯊꯣꯛꯂꯝꯗ꯭ꯔꯦ꯫ ꯑꯗꯩꯗꯤ ꯏꯔꯥꯟꯒꯤ ꯁꯝꯄꯇꯤ, ꯏꯔꯥꯟꯒꯤ ꯄꯩꯁꯥ ꯂꯤꯀꯣꯜ ꯐ꯭ꯔꯤꯖ ꯇꯧꯗꯨꯅ ꯂꯩꯈꯤꯕ, ꯑꯗꯨꯒꯤ ꯃꯇꯥꯡꯗꯁꯨ ꯀ꯭ꯂꯤꯌꯥꯔ ꯇꯧꯔꯝꯗꯕꯤꯗ ꯅꯨꯃꯤꯠ 60ꯅꯤꯁꯦ ꯐꯥꯜꯇꯨꯗ ꯃꯥꯡꯈ꯭ꯔꯦ ꯁꯤꯅꯤ꯫ ꯗꯤꯜ ꯑꯃ ꯐꯥꯎꯕ ꯇꯧꯍꯧꯗꯕꯤꯗ, ꯑꯃꯦꯔꯤꯀꯥꯅ ꯖꯣ ꯀꯃꯤꯠꯃꯦꯟ ꯇꯧꯔꯒ ꯌꯥꯔꯝꯕꯗꯣ, ꯑꯗꯨꯒꯤ ꯗꯤꯜ ꯃꯈꯩꯗꯣ ꯑꯃ ꯐꯥꯎꯕ ꯇꯧꯍꯧꯗꯕꯤꯗ 60 ꯗꯦꯖꯁꯤ ꯃꯥꯡꯈ꯭ꯔꯦ ꯁꯤꯅꯤ꯫ ꯃꯊꯪꯗꯅꯕꯨ ईरान ने सभी देशों से तेहरान के खिलाफ नए US economic terrorism को लागू करने से बचने की अपील की है। उसने कहा है कि ऐसा करना इंटरनेशनल कानून और देश की बराबरी के उल्लंघन में शामिल होना जैसा होगा। ꯏꯔꯥꯟꯅ ꯍꯥꯏꯔꯤꯁꯤꯅꯕꯨ ꯗꯦꯁ ꯄꯨꯝꯅꯃꯛꯇ ꯇꯦꯍꯔꯥꯟꯒꯤ ꯑꯦꯒꯦꯟꯁꯇ ꯍꯧꯖꯤꯛꯀꯤ USꯀꯤ ꯏꯀꯣꯅꯣꯃꯤꯛ ꯇꯦꯔꯣꯔꯤꯖꯝꯁꯦ ꯁꯤ ꯂꯥꯒꯨ ꯇꯧꯔꯛꯏꯁꯦ, ꯑꯁꯤꯗꯒꯤ ꯀꯝ ꯇꯧꯔꯒ ꯍꯤꯡꯒꯅꯤ, ꯑꯁꯤꯒꯤꯗꯃꯛꯇ ꯑꯄꯤꯜ ꯇꯧꯕꯤꯕ ꯃꯌꯥꯝ ꯄꯨꯝꯅꯃꯛꯀꯣ꯫ ꯍꯧꯖꯤꯛ ꯑꯃꯦꯔꯤꯀꯥꯅ ꯍꯧꯖꯤꯛ ꯇꯧꯔꯛꯏꯁꯦ, ꯑꯁꯤ ꯄꯨꯝꯅꯃꯛꯁꯤꯒꯤ ꯃꯊꯛꯇ ꯑꯄꯤꯜ ꯇꯧꯔꯛꯄ꯫ ꯑꯗꯨꯒ ꯍꯧꯖꯤꯛꯀꯤ ꯇꯧꯔꯛꯏꯕ ꯕꯦꯟꯁꯤ ꯏꯟꯇꯔꯅꯦꯁꯅꯦꯜ ꯀꯥꯅꯨꯟꯒꯤ ꯃꯊꯛꯇ ꯑꯩꯈꯣꯏꯒꯤ ꯎꯜꯂꯪꯘꯟ ꯑꯃꯅꯤ ꯁꯤꯅꯤ, ꯚꯥꯏꯑꯣꯂꯦꯁꯟ ꯑꯃꯅꯤ ꯁꯤꯅꯤ ꯑꯃꯦꯔꯤꯀꯥꯅ ꯍꯧꯖꯤꯛꯀꯤ ꯇꯧꯔꯛꯏꯁꯦ꯫ ꯑꯁꯤ ꯑꯗꯨꯝ ꯍꯌꯦꯡ ꯐꯥꯎ ꯁꯤꯒꯤ ꯁ꯭ꯇꯦꯠꯃꯦꯟꯁꯦ ꯑꯗꯨꯝ ꯂꯩꯒꯗꯕꯅꯤ꯫ ꯃꯊꯪꯗꯅꯕꯨ ईरान के पार्लियामेंट स्पीकर मोहम्मद बाग़िर क़ालिबाफ़ ने सोशल मीडिया पर अपनी पिछली बातें दोहराई हैं और चेतावनी दी है कि कोई भी ऐसे इलाके में तेल नहीं बेच पाएगा जहां इस्लामिक रिपब्लिक ऐसा नहीं कर सकता। ꯁꯤꯗꯅꯕꯨ ꯏꯔꯥꯟꯒꯤ ꯇꯔꯞꯇ ꯍꯥꯏꯔꯁꯤꯅ ꯃꯈꯣꯏꯅ ꯊꯨꯡꯗꯕ ꯃꯐꯝ ꯂꯩꯇꯦ ꯁꯤꯅꯤ꯫ ꯑꯦꯅꯤ ꯃꯐꯝꯗꯁꯨ ꯃꯈꯣꯏ ꯊꯥꯎ ꯌꯣꯟꯕ ꯉꯝꯃꯤ ꯁꯤꯅꯤ꯫ ꯏꯔꯥꯟꯒꯤ ꯍꯧꯖꯤꯛꯀꯤ ꯀꯥꯂꯤꯕꯥꯐꯅ ꯍꯥꯏꯔꯤꯁꯦ, ꯃꯥꯅ ꯂꯈꯥ ꯑꯃ ꯄꯥꯕꯟꯗꯤ ꯇꯧꯔꯁꯨ ꯏꯔꯥꯟꯒꯤ ꯑꯗꯨꯝ ꯃꯥꯒꯤ ꯊꯥꯎ ꯌꯣꯟꯕ, ꯒꯦꯁ ꯌꯣꯟꯕ ꯑꯗꯨ ꯂꯦꯞꯂꯣꯏꯗꯧꯔꯤꯕꯅꯤ, ꯑꯗꯨꯝ ꯄꯨꯗꯧꯔꯤꯕꯅꯤ꯫ ꯔꯁꯤꯌꯥꯅ ꯑꯣꯏꯒꯦꯔꯥ, ꯆꯥꯏꯅꯥꯅ ꯑꯣꯏꯒꯦꯔꯥ, ꯑꯗꯨꯝ ꯄꯥꯎꯅꯦ ꯍꯥꯏꯅ ꯃꯌꯥꯝꯗ ꯇꯥꯍꯜꯂꯤꯕꯅꯤ, ꯈꯪꯉꯤꯕ꯭ꯔꯥꯅꯦ? ꯃꯥꯏ ꯃꯥꯏ ꯍꯨꯟꯅꯕꯗꯣ, ꯍꯨꯟꯅꯕꯕꯨꯗꯤ ꯍꯨꯟꯅꯔꯤ, ꯏꯔꯥꯟꯒꯤ ꯇꯔꯞꯇꯩꯁꯨ ꯍꯨꯜꯂꯤ, ꯑꯃꯦꯔꯤꯀꯥꯒꯤ ꯇꯔꯞꯇꯩꯁꯨ ꯍꯨꯜꯂꯤ, ꯏꯖꯔꯥꯌꯦꯜꯒꯤ ꯇꯔꯞꯇꯩꯁꯨ ꯍꯨꯜꯂꯤ꯫ ꯙꯝꯀꯤꯗꯣ ꯑꯗꯨꯝ ꯑꯁꯨꯝ ꯍꯨꯟꯅꯔꯝꯕꯗꯩ ꯅꯣꯡꯃ ꯍꯦꯛꯇ ꯂꯥꯟ ꯑꯣꯏꯔꯛꯀꯗꯧꯅꯦꯕ꯫ ꯃꯊꯪꯅꯕꯨ ईरान के एक्टिंग डिफेंस मिनिस्टर का, फॉरेन मिनिस्टर का, ईरान के एक्टिंग डिफेंस मिनिस्टर और फॉरेन मिनिस्टर का कहना है कि तेहरान ने वेस्ट एशिया में पावर बैलेंस बदल दिया है। ꯌꯥꯝ ꯅꯨꯡꯉꯥꯏ ꯄꯥꯎꯅꯤ꯫ ꯏꯔꯥꯟꯒꯤ ꯍꯧꯖꯤꯛꯀꯤ ꯑꯦꯛꯇꯤꯡ ꯗꯤꯐꯦꯟꯁ ꯃꯤꯅꯤꯁꯇꯔꯒꯤ ꯇꯔꯞꯇ ꯍꯥꯏꯔꯤꯁꯤꯅꯕꯨ ꯑꯃꯁꯨꯡ ꯐꯣꯔꯦꯟ ꯃꯤꯅꯤꯁꯇꯔꯒꯤ ꯇꯔꯞꯇ ꯍꯥꯏꯔꯤꯁꯤꯅꯕꯨ, ꯋꯦꯁ ꯑꯦꯁꯤꯌꯥꯗ ꯕꯦꯂꯦꯟꯁꯁꯦ ꯏꯔꯥꯟꯅ ꯐꯖꯅ ꯇꯧꯈ꯭ꯔꯦ ꯁꯤꯅꯤ꯫ ꯁꯤꯃꯗꯤ ꯑꯁꯦꯡꯕꯅꯤ꯫ बैलेंस पावर, बैलेंस बदल दिया है और मिलिट्री प्रेशर के दौर को ख़त्म कर दिया। ꯍꯧꯖꯤꯛꯀꯤ ꯃꯤꯂꯤꯇꯔꯤ ꯄ꯭ꯔꯦꯁꯔ ꯏꯔꯥꯟꯒꯤ ꯃꯊꯛꯇ ꯑꯣꯏꯒꯦꯔꯥ, ꯑꯇꯩ ꯑꯇꯩ ꯀꯟꯇ꯭ꯔꯤꯒꯤ ꯃꯊꯛꯇ ꯑꯣꯏꯒꯦꯔꯥ, ꯑꯃꯦꯔꯤꯀꯥꯅ ꯈꯨꯄꯤ ꯊꯤꯟꯖꯅꯤꯡꯉꯦ ꯊꯤꯟꯖꯟꯕꯗꯣ, ꯑꯗꯨꯒꯤ ꯄ꯭ꯔꯦꯁꯔ ꯃꯈꯩꯗꯨ ꯂꯣꯏꯅ ꯈꯇꯝ ꯇꯧꯈ꯭ꯔꯦ꯫ ꯑꯁꯤꯃꯗꯤ ꯑꯁꯦꯡꯕꯅꯤ꯫ ꯏꯔꯥꯟꯒꯤ ꯇꯔꯞꯇꯒꯤ ꯑꯃꯦꯔꯤꯀꯥꯒꯤ ꯕꯦꯂꯦꯟꯁꯁꯦ ꯄꯨꯔꯥ ꯕꯤꯒꯤꯔꯤꯈ꯭ꯔꯕꯅꯤ, ꯏꯖꯔꯥꯌꯦꯜꯒꯤ ꯕꯦꯂꯦꯟꯁꯁꯨ ꯂꯣꯏꯈ꯭ꯔꯦ ꯁꯤꯅꯤ꯫ साथ ही उन्होंने इस बात पर भी जोर दिया कि अगर वाशिंगटन प्रेशर छोड़कर तेहरान के अधिकारियों का सम्मान करे तो डिप्लोमेसी फिर से शुरू हो सकता है। ꯑꯗꯨꯒ ꯑꯃꯨꯛꯀ ꯍꯥꯏꯔꯤꯁꯤꯅꯕꯨ ꯋꯥꯁꯤꯡꯇꯟꯅ ꯏꯔꯥꯟꯕꯨ ꯏꯖꯠ ꯇꯧꯔꯒ ꯐꯖꯅ ꯑꯦꯍꯇꯔꯥꯝ ꯇꯧꯕ ꯇꯥꯔꯒꯗꯤ ꯑꯃꯨꯛꯀ ꯋꯥꯁꯤꯡꯇꯟꯒ ꯋꯥꯔꯤ ꯁꯥꯟꯅꯕꯗ ꯀꯩꯁꯨ ꯑꯀꯥꯏꯕ ꯂꯩꯇꯦ ꯁꯤꯅꯤ꯫ ꯑꯗꯨꯒ ꯕꯦꯂꯦꯟꯁꯇꯤ ꯂꯣꯏꯅ ꯕꯤꯒ꯭ꯔꯥꯏꯈ꯭ꯔꯕꯅꯤ ꯏꯔꯥꯟꯅ ꯃꯀꯣꯛꯇꯩ ꯃꯊꯨꯜ ꯐꯥꯎꯕ꯫ ꯁꯤꯅ ꯑꯂꯣꯏꯕꯒꯤ ꯄꯥꯎꯅꯤ꯫ रक्षा मंत्रालय और आर्म्ड फोर्सेस लॉजिस्टिक के प्रवक्ता का कहना है कि ईरान ने नए हथियार, इक्विपमेंट, टेक्नोलॉजी और टैक्टिक्स तैयार किए हैं, जिन्हें अगर कोई और युद्ध छेड़ता है तो सरप्राइज के सिद्धांत के तहत युद्ध के मैदान में दिखाया जाएगा। ꯏꯔꯥꯟꯅ ꯌꯥꯝꯅ ꯁꯥꯊꯤꯅ ꯈꯨꯠꯁꯨ ꯈꯨꯠꯂꯥꯏꯁꯦ ꯑꯞꯒ꯭ꯔꯦꯗ ꯇꯧꯈ꯭ꯔꯦ ꯁꯤꯅꯤ꯫ ꯏꯔꯥꯟꯒꯤ ꯐꯣꯔꯁ ꯃꯈꯩꯅ ꯀꯔꯤꯒꯨꯝꯕ ꯂꯥꯟꯁꯦ ꯍꯧꯔꯛꯄ ꯇꯥꯔꯒꯗꯤ ꯑꯗꯨꯒꯨꯝꯕ ꯈꯨꯠꯁꯨ ꯈꯨꯠꯂꯥꯏ ꯑꯅꯧꯕ ꯃꯑꯣꯡ ꯃꯑꯣꯡ ꯁꯥꯗꯣꯛꯏ ꯃꯈꯩꯗꯨ ꯂꯣꯏꯅ ꯏꯔꯥꯟꯅ ꯎꯍꯜꯂꯛꯀꯅꯤ ꯁꯤꯅꯤ꯫ ꯁꯤ ꯍꯥꯏꯔꯒ ꯉꯁꯤꯒꯤ ꯑꯞꯗꯦꯠꯁꯤ ꯏꯇꯥꯎ ꯃꯌꯥꯝ ꯂꯣꯏꯖꯔꯦ꯫ ꯁꯤ ꯑꯄꯨꯟꯕ ꯑꯞꯗꯦꯠꯅꯤ꯫ ꯑꯜ ꯑꯔꯥꯕꯤꯌꯥ, ꯄ꯭ꯔꯦꯁ TV, ꯑꯜ ꯖꯖꯤꯔꯥ ꯂꯣꯏꯅꯃꯛꯀꯤ ꯑꯞꯗꯦꯠꯅꯤ ꯁꯣꯝꯅ ꯏꯆꯤꯟ ꯏꯅꯥꯎ ꯃꯌꯥꯝ꯫ ꯑꯗꯨꯒ ꯚꯤꯗꯤꯑꯣꯁꯦ ꯂꯣꯏ ꯐꯥꯎ ꯌꯦꯡꯕꯤꯔꯝꯃꯨ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫